ꯌꯨꯝꯗ ꯃꯀꯨ ꯇꯣꯡꯕ, ꯏꯃꯨꯡꯗ ꯂꯤꯟ ꯆꯪꯕ, ꯏꯪꯈꯣꯜꯗ ꯈꯣꯏ ꯁꯥꯕ, ꯌꯨꯝꯗ ꯈꯨꯅꯨ ꯈꯔꯪ ꯇꯣꯡꯕ, ꯀꯔꯤ ꯑꯔꯆꯥ ꯄꯨꯖꯥ ꯇꯧꯔꯒ ꯀꯣꯛꯀꯗꯒꯦ? ꯁꯥꯁꯇ꯭ꯔꯅ ꯊꯝꯕꯤꯔꯝꯕꯗ ꯌꯨꯝꯗ ꯇꯥꯛꯄꯤꯈ꯭ꯔꯤꯕꯁꯤꯡ ꯑꯁꯤ ꯃꯁꯤꯒꯤ ꯃꯔꯛꯇ ꯑꯃꯇꯪꯕꯨ ꯍꯦꯛ ꯊꯣꯛꯂꯛꯑꯒꯗꯤ, ꯌꯥꯎꯔꯛꯑꯒꯗꯤ, ꯑద్ꯚꯨꯠ ꯁꯥꯟꯇꯤ ꯍꯥꯏꯗꯅ ꯃꯥꯒꯤ ꯇꯧꯕꯤꯒꯗꯕ ꯁꯥꯟꯇꯤꯒꯤ ꯅꯤꯌꯣꯝ ꯑꯃ ꯂꯩꯔꯤ꯫ ꯃꯁꯤ ꯇꯧꯊꯣꯛꯄꯤꯕ ꯐꯩ꯫ ꯃꯁꯤ ꯇꯧꯊꯣꯛꯇꯕ ꯇꯥꯔꯒꯗꯤ ꯌꯨꯝꯒꯤ ꯌꯨꯝꯕꯨ ꯑꯗꯨ ꯑꯋꯥ ꯑꯅꯥ ꯇꯥꯕ, ꯂꯟ ꯃꯥꯡꯕ, ꯐꯠꯇꯕ ꯗꯣꯁ ꯃꯈꯜ ꯃꯈꯥ ꯃꯌꯥꯝ ꯑꯃ ꯄꯤꯔꯤ꯫ ꯃꯔꯝ ꯑꯗꯨꯅ ꯍꯥꯏꯔꯤꯕ ꯑꯗꯚꯨꯠ ꯁꯥꯟꯇꯤ ꯍꯥꯏꯕꯁꯤ ꯑꯩꯈꯣꯏꯒꯤ ꯕ꯭ꯔꯥꯍꯃꯣꯟ ꯈꯔ ꯈꯪꯉꯕ ꯍꯥꯏꯕ ꯇꯥꯏ꯫ ꯕ꯭ꯔꯥꯍꯃꯣꯟꯅꯤ ꯍꯥꯏꯗꯨꯅꯁꯨ ꯈꯪꯗ꯭ꯔꯒꯗꯤ ꯃꯗꯨ ꯑꯐꯕ ꯑꯣꯏꯗꯦ꯫ ꯍꯤꯔꯝꯁꯤꯗ ꯈꯪꯉꯕ ꯕ꯭ꯔꯥꯍꯃꯣꯟ ꯑꯃꯗ ꯂꯩꯔꯤꯕ ꯌꯨꯝ ꯑꯗꯨ ꯃꯃꯜ ꯄꯤꯔꯒ ꯃꯉꯣꯟꯗꯒꯤ ꯂꯩꯖꯔꯕꯅꯤ ꯍꯥꯏꯅ ꯈꯜꯂꯒ ꯕ꯭ꯔꯥꯍꯃꯣꯟꯗ ꯑꯩꯒꯤ ꯃꯐꯝꯁꯤ ꯂꯩꯖꯕ, ꯑꯗꯨꯒ ꯕ꯭ꯔꯥꯍꯃꯣꯟ ꯑꯗꯨꯃꯛꯇ ꯁꯥꯟꯇꯤ ꯇꯧꯍꯟꯕꯤꯕ꯫ ꯕ꯭ꯔꯥꯍꯃꯣꯟ ꯑꯗꯨꯅ ꯃꯁꯤꯗ ꯇꯧꯒꯗꯕ ꯁꯥꯟꯇꯤꯒꯤ ꯅꯤꯌꯣꯝ ꯃꯟꯇ꯭ꯔ ꯈꯔ ꯂꯩꯔꯤ꯫ ꯍꯥꯏꯔꯤꯕ ꯅꯤꯌꯣꯝꯁꯤꯡ ꯑꯁꯤꯒ ꯏꯔꯣꯏꯅꯅ ꯕ꯭ꯔꯥꯍꯃꯣꯟ ꯑꯗꯨꯅ ꯌꯨꯝ ꯑꯗꯨꯕꯨ ꯁꯥꯟꯇꯤꯁꯤ ꯇꯧꯊꯣꯛꯄꯤꯔꯕ ꯃꯇꯝꯗ ꯉꯁꯥꯏ ꯂꯩꯔꯝꯃꯤꯕ ꯑꯃ ꯅꯠꯇ꯭ꯔꯒ ꯑꯃ ꯍꯤꯔꯝꯁꯤꯡ ꯑꯗꯨꯒꯤ ꯃꯔꯛꯇꯒꯤ ꯗꯣꯁ ꯑꯁꯤ ꯑꯁꯨꯝ ꯑꯣꯏꯅ ꯀꯣꯛꯍꯟꯕ ꯅꯠꯇꯅ ꯑꯇꯣꯞꯄ ꯍꯤꯔꯝ ꯑꯇꯩꯅꯗꯤ ꯑꯁꯤꯒꯨꯝꯕ ꯃꯑꯣꯡ ꯑꯁꯤꯗꯒꯤ ꯀꯣꯛꯄꯗ ꯈꯔ ꯂꯨꯏ ꯍꯥꯏꯕ ꯋꯥꯐꯝ ꯑꯁꯤ ꯁꯥꯁꯇ꯭ꯔꯅ ꯊꯝꯕꯤꯔꯝꯃꯤꯕ ꯋꯥꯐꯝ ꯑꯁꯤꯕꯨ ꯌꯥꯏꯍꯟꯕ ꯕ꯭ꯔꯍ꯭ꯃꯅ ꯊꯝꯖꯔꯤ꯫